ꯅꯪꯅ ꯁꯤꯕꯁꯤ ꯅꯪꯅ ꯅꯌꯨꯝ ꯍꯜꯂꯛꯄꯒꯤ ꯂꯝꯕꯤꯗꯅꯤ, ꯑꯦꯛꯁꯤꯗꯦꯟ ꯑꯃꯗꯅꯤ꯫ ꯗꯣꯛꯇꯔꯁꯤꯡꯗꯨꯅ ꯅꯪꯕꯨ ꯀꯟꯅꯅꯕ ꯐꯅ ꯀꯟꯅꯗꯤ ꯍꯣꯠꯅꯖꯩ, ꯑꯗꯨꯕꯨ ꯑꯔꯦꯝꯕꯗ ꯇꯥꯈꯤ꯫ ꯒ꯭ꯌꯥꯟ ꯃꯥꯡꯕꯅ ꯍꯥꯟꯈꯤꯕꯅ ꯁꯣꯛꯂꯤꯕꯗꯨꯒꯤ ꯆꯩꯅꯥꯈꯣꯜ ꯐꯥꯎ ꯅꯪꯗꯤ ꯅꯤꯡꯊꯤꯅ ꯈꯪꯈꯤꯗ꯭ꯔꯦ꯫ ꯊꯧꯗꯣꯛꯁꯤꯗꯒꯤ ꯅꯪꯅ ꯒ꯭ꯌꯥꯟ ꯍꯦꯛ ꯇꯥꯔꯛꯄꯗꯅꯤ ꯑꯩꯒ ꯊꯦꯡꯅꯕꯁꯤ꯫ ꯀꯩꯅꯣ? ꯀꯩꯅꯣ? ꯀꯥꯏꯗꯅꯣ ꯑꯩꯅ ꯂꯩꯔꯤꯁꯦ? ꯅꯪ ꯁꯤꯔꯕꯅꯤ꯫ ꯀꯣꯏꯊꯣꯛ ꯀꯣꯏꯁꯤꯟ ꯇꯧꯗꯅ ꯑꯩꯅ ꯑꯁꯦꯡꯕꯗꯨꯃꯛ ꯍꯥꯏꯈꯤ꯫ ꯀꯔꯤ? ꯑꯩꯕꯨ ꯁꯤꯔꯦ ꯍꯥꯏꯕ? ꯑꯩꯅ ꯅꯤꯡꯁꯤꯡꯕꯗ ꯑꯩ ꯇꯝꯅ ꯇ꯭ꯔꯛ ꯑꯃ, ꯑꯩ ꯇꯝꯅ ꯇ꯭ꯔꯛ꯫ ꯍꯣꯏ, ꯃꯗꯨ ꯑꯆꯨꯝꯕꯅꯤ꯫ ꯃꯗꯨꯗ ꯑꯩ ꯁꯤꯔꯕꯀꯣ? ꯃꯗꯨꯒꯤꯗꯃꯛ ꯅꯨꯡꯉꯥꯏꯇꯕ ꯇꯧꯒꯅꯨ, ꯃꯤꯄꯨꯝ ꯈꯨꯗꯤꯡꯃꯛ ꯁꯤꯒꯅꯤ꯫ ꯇꯉꯛ ꯇꯉꯛ ꯅꯪꯅ ꯑꯀꯣꯏꯕꯗꯨꯗ ꯂꯩꯊꯣꯛꯇꯨꯅ ꯌꯦꯡꯉꯤ꯫ ꯁꯨꯞꯅꯒꯤ ꯏꯕꯥꯅꯤ ꯅꯠꯇꯅ ꯀꯅꯥꯁꯨ ꯀꯔꯤꯁꯨ ꯎꯕ ꯐꯪꯂꯝꯗꯦ꯫ ꯄꯨꯝꯍꯥꯡ ꯍꯥꯡꯂꯝꯃꯤ꯫ ꯁꯤ ꯃꯐꯝꯁꯤꯕꯨ ꯀꯩꯅꯣ? ꯑꯗꯨꯒ ꯅꯪꯅ ꯀꯅꯥ? ꯅꯪ ꯏꯁꯣꯔꯔꯥ? ꯃꯥꯅꯤ, ꯑꯩ ꯂꯥꯏꯅꯤ, ꯏꯁꯣꯔꯅꯤ꯫ ꯑꯩꯒꯤ ꯏꯆꯥꯁꯤꯡ, ꯑꯩꯒꯤ ꯅꯨꯄꯤ, ꯃꯈꯣꯏ ꯀꯔꯝꯅ ꯂꯦꯜꯍꯧꯒꯅꯤ? ꯃꯈꯣꯏ ꯀꯝꯗꯧꯍꯧꯒꯅꯤ? ꯑꯩꯅ ꯌꯦꯡꯕ ꯄꯥꯝꯂꯤꯕꯁꯤꯃꯛꯁꯨ ꯃꯗꯨꯅꯤ꯫ ꯑꯩꯅ ꯍꯥꯏꯔꯝꯃꯤ, ꯅꯪꯅ ꯁꯤꯕꯒ ꯅꯪꯒꯤ ꯀꯣꯛꯅ ꯈ꯭ꯋꯥꯏꯗꯒꯤ ꯍꯥꯟꯅ ꯅꯤꯡꯁꯤꯡꯂꯛꯂꯤꯕ, ꯃꯔꯨ ꯑꯣꯏ ꯈꯜꯂꯤꯕꯁꯤ ꯅꯪꯒꯤ ꯏꯃꯨꯡ ꯃꯅꯨꯡꯅꯤ꯫ ꯃꯗꯨ ꯌꯥꯝ ꯐꯩ꯫ ꯅꯪ ꯑꯩꯉꯣꯟꯗ ꯀꯤꯔꯨꯞ ꯀꯤꯔꯨꯞ ꯌꯦꯡꯂꯛꯏ꯫ ꯅꯪꯅ ꯎꯕꯗ ꯑꯩꯁꯤ ꯅꯪꯅ ꯚꯥꯞꯅ ꯁꯥꯒꯠꯆꯈꯤꯕ ꯏꯁꯣꯔ ꯑꯃꯒꯤ ꯃꯁꯛꯇꯨꯃꯛꯇꯤ ꯃꯥꯜꯂꯝꯗꯦ꯫ ꯀꯔꯤꯅꯣ ꯍꯥꯏꯐꯝ ꯈꯪꯗꯕ, ꯅꯨꯄꯥꯁꯨ ꯅꯨꯄꯤꯁꯨ ꯁꯦꯡꯐꯥꯠꯇꯕ ꯑꯔꯦꯡꯕ ꯃꯤꯇꯝ ꯑꯃꯒꯨꯝ ꯅꯪꯅ ꯑꯩꯕꯨ ꯎꯔꯤ꯫ ꯅꯄꯨꯛꯅꯤꯡ ꯅꯨꯡꯉꯥꯏꯇꯕ ꯇꯧꯔꯅꯨ, ꯃꯈꯣꯏ ꯀꯩꯁꯨ ꯇꯧꯔꯣꯏ꯫ ꯅꯪꯒꯤ ꯅꯆꯥꯁꯤꯡꯅ ꯅꯪꯕꯨ ꯃꯇꯤꯛ ꯆꯥꯕ ꯃꯄꯥ ꯑꯃ ꯑꯣꯏꯅ ꯅꯤꯡꯁꯤꯡꯍꯧꯒꯅꯤ꯫ ꯃꯁꯥꯒꯤ ꯑꯣꯏꯕ ꯋꯥꯈꯜ, ꯃꯁꯥꯒꯤ ꯑꯣꯏꯕ ꯐꯤꯔꯦꯞ ꯂꯦꯞꯆꯕ ꯉꯝꯗ꯭ꯔꯤꯉꯩ, ꯄꯤꯛꯂꯤꯉꯩꯗ ꯀꯥꯏꯅꯔꯛꯂꯕꯅꯤꯅ, ꯅꯪꯕꯨ ꯅꯨꯡꯁꯤꯕ ꯅꯠꯇꯅ ꯅꯪꯒꯤ ꯑꯁꯣꯏꯕꯗ ꯃꯈꯣꯏꯅ ꯋꯥꯔꯧ ꯄꯨꯛꯂꯧꯕ ꯍꯥꯏꯕꯗꯨꯗꯤ ꯅꯪꯅꯁꯨ ꯈꯪꯂꯔꯣꯏ, ꯃꯈꯣꯏꯅꯁꯨ ꯈꯪꯂꯔꯣꯏ꯫ ꯃꯇꯝ ꯈꯔꯗꯤ ꯅꯪꯒꯤ ꯅꯨꯄꯤꯁꯨ ꯀꯞꯇꯨꯅ ꯂꯦꯜꯂꯝꯒꯅꯤ, ꯑꯗꯨꯕꯨ ꯃꯇꯝꯅ ꯃꯥꯕꯨ ꯂꯥꯌꯦꯡꯂꯛꯄꯗꯒꯤ ꯇꯞꯅ ꯇꯞꯅ ꯐꯒꯠꯂꯛꯇꯨꯅ ꯃꯄꯨꯡ ꯐꯥꯅ ꯐꯒꯠꯂꯛꯈꯤꯕꯗꯨ ꯃꯁꯥꯅ ꯐꯥꯎ ꯈꯪꯖꯍꯧꯔꯣꯏ꯫ ꯑꯣ, ꯑꯩꯗꯤ ꯍꯧꯖꯤꯛ ꯀꯩꯗꯧꯒꯅꯤ? ꯑꯩ ꯀꯗꯥꯏꯗ ꯆꯠꯀꯅꯤ? ꯑꯩꯕꯨ ꯅꯣꯔꯣꯛꯇ ꯆꯠꯇꯧꯔꯤꯕ꯭ꯔꯥ ꯅꯠꯇ꯭ꯔꯒ ꯁ꯭ꯋꯔ? ꯑꯅꯤꯃꯛꯇ ꯆꯠꯂꯣꯏ꯫ ꯑꯅꯧꯕ ꯃꯄꯣꯛ ꯑꯃꯗ ꯑꯣꯏꯅ ꯄꯣꯛꯀꯅꯤ꯫ ꯍꯤꯟꯗꯨꯁꯤꯡꯅ ꯑꯅꯧꯕ ꯃꯄꯣꯛ ꯑꯃ ꯂꯩ ꯍꯥꯏꯕꯗꯨ ꯆꯨꯝꯃꯤꯗꯅ꯫ ꯙꯔꯃ ꯈꯨꯗꯤꯡꯃꯛ ꯃꯁꯥ ꯃꯁꯥꯒꯤ ꯑꯣꯏꯕ ꯃꯑꯣꯡꯗ ꯆꯨꯝꯕ ꯉꯥꯛꯅꯤ꯫ ꯑꯍꯥꯡꯕꯗꯨꯗ ꯑꯩꯅ ꯆꯠꯄꯗꯨ ꯅꯪꯁꯨ ꯏꯟꯅꯔꯛꯏ꯫ ꯀꯥꯏꯗꯅꯣ ꯑꯩꯈꯣꯏꯅ ꯆꯠꯂꯤꯁꯤꯕꯨ? ꯑꯀꯛꯅꯕ ꯃꯐꯝ ꯂꯩꯇꯦ꯫ ꯆꯠꯅ ꯆꯠꯅ ꯋꯥꯔꯤ ꯁꯥꯕꯁꯤꯅ ꯍꯦꯟꯅ ꯅꯨꯡꯉꯥꯏꯕꯒꯤꯅꯤ꯫ ꯑꯗꯣ ꯑꯩꯅ ꯑꯃꯨꯛ ꯍꯟꯅ ꯄꯣꯛꯄ ꯃꯇꯝꯗꯗꯤ ꯑꯩꯗꯤ ꯏꯍꯥꯡ ꯍꯥꯡꯕ ꯂꯥꯏꯔꯤꯛ ꯏꯅꯕ ꯁꯤꯂꯦꯠ ꯅꯠꯇ꯭ꯔꯒ ꯆꯦꯕꯥꯡ ꯑꯃꯒ ꯆꯞ ꯃꯥꯟꯅꯔꯅꯤꯀꯣ꯫ ꯑꯩꯅ ꯄꯣꯛꯂꯨꯗꯣꯏꯗꯣ ꯑꯉꯥꯡ ꯃꯆꯥ ꯑꯃ ꯑꯣꯏꯅꯅꯤ꯫ ꯑꯗꯨꯗꯤ ꯑꯩꯒꯤ ꯄꯨꯟꯁꯤ ꯁꯤꯒꯤ ꯃꯄꯣꯛꯁꯤꯗ ꯊꯣꯛꯈꯤꯕ ꯊꯧꯗꯣꯛ ꯋꯥꯊꯣꯛ ꯅꯤꯡꯁꯤꯡꯕ ꯈꯨꯗꯤꯡꯃꯛ ꯑꯥꯔꯊ ꯊꯣꯛꯂꯔꯣꯏ, ꯑꯃꯠꯇ ꯅꯤꯡꯁꯤꯡꯂꯔꯣꯏ꯫ ꯅꯠꯇꯦ, ꯃꯗꯨꯃꯛꯇꯤ ꯂꯥꯜꯂꯤ꯫ ꯅꯪꯒꯤ ꯁꯤꯒꯤ ꯃꯄꯣꯛꯁꯤꯁꯨ ꯅꯪꯒꯤ ꯑꯍꯥꯟꯕ ꯃꯄꯣꯛ ꯅꯠꯇꯦ꯫ ꯅꯪꯅ ꯃꯃꯥꯡ ꯃꯄꯣꯛꯁꯤꯡꯗ ꯇꯥꯟꯁꯤꯜꯂꯛꯄ ꯂꯧꯁꯤꯡ ꯒ꯭ꯌꯥꯟ ꯈꯨꯗꯤꯡꯃꯛꯇꯨ ꯍꯧꯖꯤꯛꯁꯨ ꯅꯪꯒꯤ ꯅꯁꯥ ꯃꯅꯨꯡꯗ ꯌꯥꯎꯗꯨꯅ ꯂꯩꯔꯤ꯫ ꯍꯧꯖꯤꯛꯃꯛꯀꯤꯗꯤ ꯅꯪꯅ ꯅꯤꯡꯁꯤꯡꯕ ꯊꯣꯛꯇꯕꯅꯅꯤ꯫ ꯆꯠꯂꯝꯕꯗꯒꯤ ꯑꯩ ꯈꯪꯂꯦꯞ ꯂꯦꯞꯄꯤ꯫ ꯅꯔꯦꯡꯕꯥꯟꯗ ꯍꯥꯏꯔꯞ ꯀꯣꯟꯁꯤꯜꯂꯒ, ꯅꯪꯒꯤ ꯊꯋꯥꯏꯗꯨ ꯅꯪꯅ ꯍꯦꯛ ꯚꯥꯞꯅ ꯁꯥꯒꯠꯄ ꯉꯝꯕꯒꯤ ꯋꯥꯡꯃꯗ ꯆꯤꯡꯂꯦꯝꯃꯤ, ꯐꯖꯩ, ꯁꯨꯝꯍꯠꯂꯤ꯫ ꯅꯪꯅ ꯇꯁꯦꯡꯅ ꯑꯣꯏꯔꯤꯕꯗꯨꯒꯤ ꯁꯨꯞꯅꯒꯤ ꯃꯔꯤꯛ ꯑꯃꯈꯛꯇꯅꯤ ꯇꯥꯏꯕꯪ ꯃꯤ ꯑꯃꯒꯤ ꯋꯥꯈꯜꯗ ꯌꯥꯎꯖꯔꯤꯕꯁꯤ꯫ ꯄꯥꯇ꯭ꯔ ꯑꯃꯗ ꯌꯥꯎꯕ ꯏꯁꯤꯡ ꯁꯥꯕ꯭ꯔꯥ ꯏꯪꯕ꯭ꯔꯥ ꯈꯪꯗꯣꯛꯅꯕ ꯑꯗꯣꯝꯒꯤ ꯈꯨꯠꯅꯥꯎꯕꯤ ꯃꯇꯣꯟꯅ ꯍꯥꯏꯐꯦꯠꯇꯪ ꯊꯦꯡꯗꯨꯅ ꯌꯦꯡꯕꯗꯨꯒ ꯑꯝꯍꯥꯅꯤ꯫ ꯄꯥꯇ꯭ꯔꯗꯨꯗ ꯅꯪꯒꯤ ꯍꯛꯆꯥꯡꯒꯤ ꯃꯆꯦꯠ ꯃꯆꯥ ꯑꯃꯠꯇꯅꯤ ꯂꯨꯞꯁꯤꯜꯂꯝꯕ, ꯑꯗꯨꯕꯨ ꯅꯪꯅ ꯁꯠꯇꯣꯔꯛꯄꯗꯗꯤ ꯏꯁꯤꯡꯗꯨ ꯁꯥꯏ ꯅꯠꯇ꯭ꯔꯒ ꯏꯪꯉꯤ ꯍꯥꯏꯕꯗꯨꯃꯗꯤ ꯈꯪꯂꯛꯂꯕꯅꯤ꯫ ꯑꯣ, ꯑꯩ ꯚꯥꯞ ꯑꯃ ꯈꯔ ꯈꯔ ꯂꯥꯛꯄꯒꯨꯝ ꯇꯧꯏ꯫ ꯑꯗꯣ ꯑꯩꯅ ꯑꯕꯇꯥꯔ ꯇꯧꯔꯤꯕ, ꯑꯩꯅ ꯍꯟꯖꯤꯟ ꯍꯟꯖꯤꯟ ꯄꯣꯛꯂꯤꯕꯁꯤ ꯀꯌꯥꯔꯛꯇꯤ ꯁꯨꯔꯦ? ꯐꯅ ꯐꯖꯅ ꯌꯥꯝꯃꯦ, ꯑꯣꯟꯊꯣꯛꯅ ꯌꯥꯝꯈ꯭ꯔꯦ꯫ ꯍꯟꯗꯛꯃꯨꯛꯇꯤ ꯅꯪ ꯆꯥꯏꯅꯥꯗ 15ꯁꯨꯕ ꯁꯇꯥꯕꯗꯤꯗ ꯅꯨꯄꯤ ꯑꯃ ꯑꯣꯏꯅ ꯄꯣꯛꯀꯅꯤ, ꯂꯧꯃꯤ ꯑꯃ ꯑꯣꯏꯅ ꯍꯤꯡꯒꯅꯤ꯫ ꯀꯔꯤ? 15ꯁꯨꯕ ꯁꯇꯥꯕꯗꯤꯗ ꯍꯥꯏꯕ? ꯑꯗꯨꯗꯤ ꯑꯩꯗꯤ ꯍꯧꯈ꯭ꯔꯕ ꯃꯇꯝꯗ ꯑꯃꯨꯛ ꯍꯟꯒꯠꯇꯨꯅ ꯍꯤꯡꯂꯨꯗꯧꯔꯤꯗꯅ꯫ ꯆꯨꯝꯃꯤ, ꯅꯪꯒꯤ ꯂꯣꯟꯗꯗꯤ ꯑꯗꯨꯝꯅ ꯍꯥꯏꯕ ꯌꯥꯏ, ꯑꯗꯨꯕꯨ ꯃꯇꯝ ꯍꯥꯏꯕ ꯃꯇꯝꯁꯤ ꯅꯪꯒꯤ ꯖꯒꯠꯇꯨꯗꯇ ꯂꯩꯕꯅꯤ꯫ ꯑꯩꯅ ꯂꯩꯔꯤꯕ ꯃꯐꯝꯗꯨꯒꯗꯤ ꯈꯦꯠꯅꯩ꯫ ꯅꯪꯅ ꯂꯩꯕ ꯃꯐꯝ ꯍꯥꯏꯕ? ꯑꯩ ꯃꯐꯝ ꯑꯃꯗꯒꯤ ꯂꯥꯛꯄꯅꯤ꯫ ꯃꯐꯝꯗꯨꯗ ꯑꯩꯒꯨꯝꯕ ꯀꯌꯥꯁꯨ ꯂꯩꯍꯧꯔꯤ꯫ ꯃꯐꯝꯁꯤꯒꯤ ꯃꯇꯥꯡꯗ ꯅꯪꯅ ꯈꯪꯅꯤꯡꯒꯅꯤ ꯍꯥꯏꯕ ꯑꯩ ꯈꯪꯉꯤ, ꯑꯗꯨꯕꯨ ꯍꯧꯖꯤꯛꯃꯛꯀꯤꯗꯤ ꯃꯐꯝꯁꯤꯒꯤ ꯃꯇꯥꯡꯗ ꯑꯩꯅ ꯍꯥꯏ ꯇꯥꯛꯂꯒꯁꯨ ꯅꯪꯅ ꯂꯧꯁꯤꯟꯕ, ꯒ꯭ꯌꯥꯟ ꯇꯥꯕ ꯍꯥꯏꯕꯗꯨꯗꯤ ꯑꯣꯏꯊꯣꯛꯈꯤꯔꯣꯏ꯫ ꯒ꯭ꯌꯥꯟ ꯇꯥꯈꯤꯔꯣꯏ ꯍꯥꯏꯕ? ꯐꯔꯦ, ꯑꯗꯨꯗꯤ ꯑꯩ ꯋꯥꯍꯪ ꯑꯃꯇ ꯍꯪꯖꯒꯦ꯫ ꯑꯩꯅ ꯍꯟꯖꯤꯟ ꯍꯟꯖꯤꯟ ꯀꯌꯥꯔꯛ ꯍꯟꯅ ꯇꯣꯉꯥꯟ ꯇꯣꯉꯥꯟꯕ ꯃꯇꯝꯗ, ꯇꯣꯉꯥꯟ ꯇꯣꯉꯥꯟꯕ ꯃꯐꯝꯁꯤꯡꯗ ꯄꯣꯛꯄ ꯁꯥꯌꯣꯟꯕꯗꯨꯗꯩꯗ ꯑꯔꯤꯕ ꯃꯄꯣꯛ ꯑꯃꯒꯤ ꯑꯩꯗꯨꯒ ꯑꯅꯧꯕ ꯃꯄꯣꯛ ꯑꯃꯒꯤ ꯑꯩꯗꯨꯒ ꯑꯩ ꯃꯁꯦꯜ ꯊꯦꯡꯅꯕ ꯀꯥꯇꯤ ꯌꯥꯎꯗꯕ꯭ꯔꯥ? ꯌꯥꯎꯔꯝꯒꯅꯤ ꯈꯜꯂꯤ꯫ ꯆꯨꯝꯃꯤ, ꯃꯗꯨ ꯃꯇꯝ ꯄꯨꯝꯅꯃꯛꯇ ꯊꯣꯛꯂꯤꯕꯅꯤ꯫ ꯑꯗꯨꯕꯨ ꯅꯪ ꯑꯅꯤꯃꯛꯇꯨꯅ ꯇꯣꯉꯥꯟ ꯇꯣꯉꯥꯟꯕ ꯅꯪ ꯑꯃꯃꯝꯗꯨꯒꯤ ꯋꯥꯈꯜ ꯈꯜꯂꯤꯉꯩ, ꯃꯁꯥ ꯃꯁꯥꯒꯤꯅ ꯂꯨꯏ ꯈꯟꯅꯔꯤꯉꯩ, ꯅꯪ ꯃꯁꯦꯜ ꯅꯁꯥꯅ ꯅꯁꯥꯒ ꯊꯦꯡꯅꯖꯕꯗꯨ ꯅꯪ ꯑꯅꯤꯃꯛꯇꯨꯅ ꯈꯪꯖꯕꯗꯤ ꯉꯝꯖꯗꯦ꯫ ꯑꯉꯛꯄꯅꯤ꯫ ꯇꯥꯏꯕꯪ ꯃꯤ ꯑꯩꯈꯣꯏꯒꯤ ꯄꯨꯟꯁꯤꯕꯨ ꯑꯁꯨꯝꯅ ꯁꯦꯝꯕꯤꯔꯤꯕ ꯀꯔꯤꯒꯤꯅꯣ? ꯃꯁꯤꯒꯤ ꯑꯥꯔꯊꯕꯨ ꯀꯔꯤꯅꯣ? ꯑꯩꯅ ꯅꯪꯒꯤ ꯃꯤꯠ ꯑꯅꯤꯗ ꯃꯨꯟꯅ ꯌꯦꯡꯂꯝꯃꯤ꯫ ꯄꯨꯟꯁꯤꯒꯤ ꯑꯥꯔꯊ꯫ ꯅꯈꯣꯏꯅ ꯂꯣꯏꯅꯥꯏꯗꯅ ꯄꯥꯛ ꯆꯥꯎꯏ ꯈꯜꯂꯤꯕ ꯁ꯭ꯋꯔ ꯖꯒꯠꯁꯤ ꯁꯨꯞꯅꯒꯤ ꯅꯪꯕꯨ ꯃꯄꯨꯡ ꯃꯔꯩ ꯐꯥꯔꯛꯅꯕ ꯈꯛꯀꯤ ꯑꯩꯅ ꯁꯦꯝꯈꯤꯕꯅꯤ꯫ ꯀꯔꯤ? ꯑꯩꯈꯣꯏ ꯃꯤꯑꯣꯏꯕ ꯍꯥꯏꯕ ꯖꯥꯇꯤꯁꯤ ꯃꯄꯨꯡ ꯃꯔꯩ ꯐꯥꯔꯛꯅꯕ ꯈꯛꯀꯤ ꯂꯣꯏꯅꯥꯏꯗꯅ ꯄꯥꯛ ꯆꯥꯎꯔꯕ ꯁ꯭ꯋꯔ ꯖꯒꯠꯁꯤꯕꯨ ꯁꯦꯝꯈꯤꯕꯅꯤ ꯍꯥꯏꯕ? ꯑꯩꯈꯣꯏ ꯃꯤꯑꯣꯏꯕ ꯖꯥꯇꯤ ꯍꯥꯏꯕꯗꯨ ꯍꯥꯏꯒꯅꯨ, ꯁꯨꯞꯅꯒꯤ ꯅꯪ ꯈꯛꯇꯒꯤ ꯁꯦꯝꯈꯤꯕꯅꯤ꯫ ꯑꯅꯧ ꯑꯅꯧꯕ ꯃꯄꯣꯛ ꯈꯨꯗꯤꯡꯒꯤ ꯅꯪꯅ ꯑꯅꯧ ꯑꯅꯧꯕ ꯂꯧꯁꯤꯡ ꯒ꯭ꯌꯥꯟ ꯇꯥꯟꯁꯤꯟꯗꯨꯅ ꯍꯦꯟꯅ ꯕꯨꯙꯤ ꯂꯩꯕ, ꯃꯄꯨꯡ ꯐꯥꯕ ꯅꯪ ꯑꯃ ꯑꯣꯏꯔꯛꯏ꯫ ꯑꯗꯣ ꯑꯩ ꯈꯛꯇꯒꯤ ꯁꯦꯝꯂꯤꯕꯁꯤ ꯀꯔꯤꯒꯤꯅꯣ? ꯑꯇꯣꯞꯄ ꯑꯩꯒꯨꯝꯕ ꯇꯥꯏꯕꯪ ꯃꯤ ꯃꯌꯥꯝꯗꯨꯒꯤꯗꯤ, ꯃꯈꯣꯏꯒꯤꯅ ꯀꯝꯗꯧꯕ? ꯑꯇꯣꯞꯄ ꯀꯅꯥꯁꯨ ꯂꯩꯇꯦ꯫ ꯑꯩꯅ ꯁꯦꯝꯂꯤꯕ ꯅꯪꯒꯤ ꯁ꯭ꯋꯔ ꯖꯒꯠꯁꯤꯗ ꯁꯨꯞꯅꯒꯤ ꯅꯪꯒ ꯑꯩꯒ ꯏꯕꯥꯅꯤꯇꯅꯤ ꯂꯩꯔꯤꯕ꯫ ꯒ꯭ꯌꯥꯟ ꯃꯥꯡꯂꯕꯒꯨꯝ ꯅꯃꯤꯠ ꯑꯅꯤꯗꯨꯅ ꯑꯩꯉꯣꯟꯗ ꯌꯦꯡꯂꯛꯏ꯫ ꯄ꯭ꯔꯤꯊꯤꯕꯤꯗ ꯂꯩꯍꯧꯔꯤꯕ ꯑꯩꯒꯤ ꯏꯆꯥꯁꯤꯡ, ꯑꯩꯒꯤ ꯅꯨꯄꯤ, ꯃꯔꯨꯞ ꯃꯄꯥꯡ, ꯑꯩꯅ ꯃꯁꯛ ꯁꯨꯡꯈꯪ ꯄꯥꯎꯈꯪꯗꯕ ꯃꯈꯣꯏ ꯃꯌꯥꯝꯗꯨꯅ ꯀꯅꯥ? ꯃꯈꯣꯏꯅ ꯀꯝꯗꯧꯕ? ꯄꯨꯝꯅꯃꯛ ꯅꯪꯅꯤ, ꯅꯪ ꯉꯥꯛꯇꯅꯤ꯫ ꯇꯣꯉꯥꯟ ꯇꯣꯉꯥꯟꯕ ꯅꯪꯒꯤ ꯁꯥꯌꯣꯜꯁꯤꯡꯅꯤ꯫ ꯀꯔꯤ? ꯑꯩꯁꯤ ꯃꯤꯄꯨꯝ ꯈꯨꯗꯤꯡꯃꯛꯅꯤ ꯍꯥꯏꯕ? ꯃꯥꯅꯤ, ꯀꯛꯅꯤꯡꯉꯥꯏ ꯌꯥꯎꯗ꯭ꯔꯕꯅꯤ꯫ ꯑꯗꯨꯗꯤ ꯍꯦꯛ ꯍꯤꯡꯂꯝꯕ, ꯍꯤꯡꯂꯤꯕ, ꯍꯦꯛ ꯄꯣꯛꯂꯛꯀꯗꯧꯔꯤꯕ ꯇꯥꯏꯕꯪ ꯃꯤ ꯈꯨꯗꯤꯡꯃꯛꯇꯨꯁꯨ ꯑꯩ ꯇꯥꯔꯦ꯫ ꯑꯗꯨꯗꯤ ꯑꯕ꯭ꯔꯥꯍꯝ ꯂꯤꯡꯀꯟꯗꯨꯁꯨ ꯑꯩꯅꯤꯅꯦ꯫ ꯃꯥꯅꯤ꯫ ꯑꯗꯨꯒ ꯑꯕ꯭ꯔꯥꯍꯝ ꯂꯤꯡꯀꯟꯕꯨ ꯍꯥꯠꯈꯤꯕ ꯖꯣꯟ ꯋꯤꯜꯛꯁ ꯕꯨꯊ ꯍꯥꯏꯔꯤꯕ ꯅꯤꯄꯥꯗꯨꯁꯨ ꯅꯪꯅꯤ꯫ ꯍꯤꯠꯂꯔꯗꯨꯁꯨ ꯑꯩꯅꯤꯅꯦ꯫ ꯃꯥꯅꯤ꯫ ꯑꯗꯨꯒ ꯃꯥꯅ ꯍꯥꯠꯈꯤꯕ ꯃꯤꯑꯣꯏ ꯃꯌꯥꯝꯗꯨꯁꯨ ꯅꯪꯅꯤ꯫ ꯖꯤꯖꯁ ꯈ꯭ꯔꯥꯏꯁꯁꯨ ꯑꯩ, ꯄ꯭ꯔꯣꯐꯦꯠ ꯃꯨꯍꯝꯃꯗꯁꯨ ꯑꯩ, ꯑꯗꯨꯒ ꯒꯧꯇꯝ ꯕꯨꯙꯁꯨ ꯑꯩ꯫ ꯃꯥꯅꯤ꯫ ꯑꯗꯨꯒ ꯃꯈꯣꯏꯒꯤ ꯇꯨꯡꯏꯟꯕ, ꯃꯈꯣꯏꯕꯨ ꯅꯤꯡꯖꯔꯤꯕ ꯀꯌꯥꯗꯨꯁꯨ ꯅꯪꯅꯤ꯫ ꯅꯪ ꯇꯨꯃꯤꯟꯅ ꯂꯩꯈꯤ꯫ ꯅꯪꯅ ꯀꯅꯥꯒꯨꯝꯕ ꯑꯃꯕꯨ ꯑꯣꯠ ꯅꯩꯕ, ꯑꯋꯥꯕ ꯄꯤꯕ ꯍꯥꯏꯕꯁꯤ ꯅꯪ ꯅꯁꯥꯅ ꯅꯁꯥꯗ ꯑꯣꯠ ꯅꯩꯖꯕꯅꯤ, ꯑꯋꯥꯕ ꯄꯤꯖꯕꯅꯤ꯫ ꯅꯪꯅ ꯀꯅꯥꯒꯨꯝꯕ ꯑꯃꯗ ꯃꯤꯅꯨꯡꯁꯤ ꯊꯧꯖꯥꯜ ꯎꯠꯄ ꯍꯥꯏꯕꯁꯤꯁꯨ ꯅꯪ ꯅꯁꯥꯅ ꯅꯁꯥꯗ ꯃꯤꯅꯨꯡꯁꯤ ꯊꯧꯖꯥꯜ ꯎꯠꯆꯔꯤꯕꯅꯤ꯫ ꯃꯤꯑꯣꯏꯕ ꯍꯥꯏꯕ ꯃꯤꯑꯣꯏꯕꯁꯤꯅ ꯍꯦꯛ ꯐꯥꯎꯈꯤꯕ, ꯐꯥꯎꯔꯤꯕ, ꯐꯥꯎꯔꯛꯀꯗꯧꯔꯤꯕ ꯑꯋꯥꯕꯕꯨ ꯑꯣꯏꯔꯣ, ꯅꯨꯡꯉꯥꯏꯕꯕꯨ ꯑꯣꯏꯔꯣ, ꯈꯨꯗꯤꯡꯃꯛꯁꯤ ꯅꯉꯣꯟꯗꯁꯨ ꯐꯥꯎꯈ꯭ꯔꯕꯅꯤ, ꯐꯥꯎꯔꯤꯕꯅꯤ, ꯐꯥꯎꯔꯛꯈꯤꯅꯤ꯫ ꯋꯥꯈꯜ ꯈꯟꯕ ꯌꯥꯕ ꯈꯜꯂꯨꯔꯒ ꯅꯪꯅ ꯀꯔꯤꯒꯤꯅꯣ? ꯀꯔꯤꯒꯤꯅꯣ ꯑꯁꯤꯒꯨꯝꯕ ꯃꯌꯥꯝꯁꯤꯕꯨ ꯑꯩꯉꯣꯟꯗ ꯇꯧꯕꯤꯔꯤꯕ? ꯃꯔꯝꯗꯤ ꯅꯣꯡꯃꯗꯤ ꯅꯪꯁꯨ ꯑꯩꯒꯨꯝꯕ ꯑꯃ ꯑꯣꯏꯔꯛꯈꯤꯗꯧꯔꯤꯕꯅꯤ꯫ ꯅꯪꯒ ꯑꯩꯒ ꯖꯥꯇꯤ ꯆꯞ ꯃꯥꯟꯅꯩ꯫ ꯅꯪꯁꯤ ꯑꯩꯒꯤ ꯏꯆꯥꯅꯤꯅꯦ꯫ ꯑꯣ, ꯑꯗꯨꯗꯤ ꯑꯩꯁꯨ ꯂꯥꯏꯅꯤꯅꯦ꯫ ꯅꯠꯇꯦ, ꯍꯧꯖꯤꯛꯃꯛꯀꯤꯗꯤ ꯅꯠꯇ꯭ꯔꯤ꯫ ꯅꯪꯗꯤ ꯃꯁꯛ ꯅꯥꯏꯔꯛꯂꯤꯕ ꯄꯨꯛꯅꯨꯡꯒꯤ ꯑꯉꯥꯡꯅꯤ꯫ ꯍꯦꯛ ꯑꯣꯏꯕ ꯌꯥꯕ ꯃꯤꯑꯣꯏꯕ ꯄꯨꯝꯕꯒꯤ ꯄꯨꯟꯁꯤꯗ ꯍꯤꯡꯂꯨꯔꯕ ꯃꯇꯨꯡꯗ ꯃꯄꯨꯡ ꯐꯥꯔꯛꯇꯨꯅ ꯅꯪꯁꯨ ꯅꯪꯒꯤ ꯑꯁꯦꯡꯕ ꯖꯒꯠ, ꯑꯩꯈꯣꯏꯒꯤ ꯖꯒꯠꯁꯤꯗ ꯄꯣꯛꯂꯛꯀꯗꯧꯔꯤꯕꯅꯤ꯫ ꯂꯣꯏꯅꯥꯏꯗꯅ ꯄꯥꯛ ꯆꯥꯎꯏ ꯈꯜꯂꯤꯕ ꯍꯧꯖꯤꯛꯀꯤ ꯅꯪꯒꯤ ꯁ꯭ꯋꯔ ꯖꯒꯠꯁꯤꯗꯤ ꯁꯨꯞꯅꯒꯤ ꯑꯄꯤꯛꯄ ꯎꯆꯦꯛ ꯃꯔꯨꯝ ꯑꯃꯒꯨꯝꯕꯅꯤ꯫ ꯅꯪꯅ ꯑꯅꯧꯕ ꯄꯨꯟꯁꯤ ꯑꯃꯗ ꯄꯣꯛꯄꯒꯤ ꯃꯇꯝꯗꯨ ꯌꯧꯔꯛꯂꯦ꯫ ꯑꯁꯨꯝꯅ ꯑꯩꯅ ꯅꯪꯕꯨ ꯃꯔꯨꯝꯗꯨꯒꯤ ꯑꯇꯣꯞꯄ ꯃꯐꯝ ꯑꯃꯗ, ꯃꯇꯝ ꯑꯃꯗ ꯄꯣꯛꯍꯟꯅꯕꯒꯤꯗꯃꯛ ꯊꯥꯗꯣꯛꯈꯤ꯫